ꯁꯣꯏꯕꯨꯝ ꯌꯧꯔꯛꯑꯦ, ꯁꯣꯏꯕꯨꯝ꯫ ꯍꯦꯜꯂꯣ ꯃꯌꯥꯝ, ꯃꯌꯥꯝꯕꯨ ꯑꯩꯒꯤ ꯆꯦꯅꯦꯜꯗ ꯇꯔꯥꯝꯅ ꯑꯣꯛꯆꯔꯤ꯫ ꯃꯌꯥꯝ, ꯉꯁꯤꯗꯤ ꯊꯣꯏꯊꯣꯏꯒꯤ ꯕ꯭ꯔꯦꯛꯐꯥꯁ ꯌꯥꯝꯅ ꯊꯨꯕ ꯃꯑꯣꯡꯗ ꯑꯃ ꯁꯦꯝꯗꯣꯏꯅꯦ꯫ ꯃꯈꯅꯥꯁꯦ ꯘꯤꯗ ꯈꯔ ꯉꯧꯖꯔꯦ, ꯑꯗꯨꯒ ꯃꯣꯁꯝꯕꯤ ꯑꯃ ꯁꯦꯝꯕꯤꯔꯦ꯫ ꯃꯥꯁꯦ ꯈꯣꯏꯍꯤꯒ ꯇꯧꯔꯒ ꯊꯛꯄꯅꯦꯕꯀꯣ ꯍꯦꯛ ꯍꯦꯛ, ꯃꯣꯁꯝꯕꯤ ꯅꯠꯇ꯭ꯔꯒ ꯂꯦꯃꯟ ꯇꯧꯔꯒ꯫ ꯑꯗꯣ ꯉꯁꯤꯗꯤ ꯁꯨꯃꯥꯏꯅ ꯑꯣꯏꯅ ꯁꯦꯝꯕꯤꯔꯦ꯫ ꯁꯨꯃꯥꯏꯅ ꯆꯥꯕꯁꯨ ꯄꯥꯝꯃꯦꯕꯀꯣ ꯃꯥ꯫ ꯂꯐꯣꯏ ꯃꯆꯥ ꯑꯅꯤ ꯑꯃꯒ ꯍꯥꯞꯄꯤꯔꯦ꯫ ꯑꯗꯒꯤ ꯁꯪꯒꯣꯝꯁꯤꯅ ꯗꯗꯥ ꯑꯩꯈꯣꯏꯒꯤ ꯄꯨꯂꯞ ꯂꯣꯜꯂꯦ꯫ ꯀꯔꯠꯀ ꯑꯣꯠꯁ ꯑꯦꯟ ꯀꯣꯀꯣꯅꯠ ꯀꯨꯀꯤꯁ ꯀꯣ, ꯑꯗꯨ ꯈꯔꯒ ꯄꯤꯖꯗꯣꯏꯅꯦ ꯊꯣꯏꯊꯣꯏꯁꯦ꯫ ꯃꯥ ꯀꯔꯠ ꯌꯥꯝ ꯄꯥꯝꯃꯦꯕꯀꯣ꯫ ꯑꯗꯩ ꯖꯦꯞꯇꯣꯗꯒꯤ ꯑꯣꯔꯗꯔ ꯈꯔ ꯇꯧꯕꯅꯦ ꯃꯌꯥꯝ, ꯅꯥꯀꯨꯞꯄꯤ ꯑꯣꯔꯗꯔ ꯇꯧꯕꯅꯦꯕꯀꯣ꯫ ꯅꯥꯀꯨꯞꯄꯤ ꯂꯨꯄꯥ 5 5 ꯄꯤꯕ ꯌꯥꯎꯋꯦꯕꯀꯣ꯫ ꯑꯗꯣ ꯎꯇꯤ ꯊꯣꯡꯒꯦ ꯇꯧꯕꯅꯦ, ꯑꯗꯨꯒꯤ ꯂꯨꯄꯥ 30ꯒꯤ ꯅꯥꯀꯨꯞꯄꯤ ꯀꯛꯑꯦ ꯃꯌꯥꯝ꯫ ꯑꯗꯣ ꯅꯥꯀꯨꯞꯄꯤꯁꯦ ꯍꯥꯟꯅ ꯐꯪꯉꯝꯗꯦꯕꯀꯣ ꯃꯌꯥꯝ, ꯀꯨꯏꯗ꯭ꯔꯤꯕ ꯐꯪꯉꯛꯏꯁꯦ, ꯊꯥ ꯑꯃ ꯑꯅꯤꯃꯨꯛꯀ ꯐꯥꯔꯝꯃꯗ꯭ꯔꯥ꯫ ꯑꯗꯣ ꯇꯥꯡꯁꯨ ꯇꯥꯡꯅ ꯐꯪꯉꯦꯅ ꯌꯥꯝ ꯍꯔꯥꯎꯋꯦ ꯃꯌꯥꯝ꯫ ꯑꯩꯒꯤꯗ ꯅꯥꯀꯨꯞꯄꯤ ꯊꯥꯕꯗꯣ ꯐꯕ ꯁꯨꯡꯉꯝ ꯉꯝꯗꯦꯕꯀꯣ꯫ ꯅꯄꯥꯛꯄꯤꯅ ꯈꯔ ꯐꯩꯌꯦꯕꯀꯣ, ꯅꯥꯀꯨꯞꯄꯤꯗꯤ ꯐꯕ ꯉꯝꯗꯦ, ꯀꯩꯒꯤꯅꯣ ꯈꯪꯗꯦ꯫ ꯑꯗꯣ ꯁꯤꯅ ꯃꯌꯥꯝ ꯏꯝꯄꯣꯔꯇꯦꯠ ꯂꯤꯆꯤ ꯍꯥꯏꯅ ꯑꯃ ꯌꯥꯎꯔꯝꯃꯦ, ꯇ꯭ꯔꯥꯏ ꯇꯧꯒꯦꯅ ꯑꯍꯥꯟꯕ ꯂꯩꯕꯅꯦ꯫ ꯁꯤꯅ ꯖꯤꯞꯇꯣꯗ ꯂꯨꯄꯥ 5 5 ꯄꯤꯕ ꯅꯣꯡꯃꯗꯀꯣ ꯄꯣꯠ ꯑꯅꯤ ꯈꯛꯇꯪ ꯈꯟꯕ ꯌꯥꯏꯕꯀꯣ, ꯑꯃꯨꯛꯀꯤ ꯑꯣꯔꯗꯔꯗ ꯑꯃꯨꯛꯃꯨꯛ ꯁꯨꯃꯥꯏꯅ ꯑꯣꯐꯔ ꯄꯤꯌꯦꯕꯀꯣ꯫ ꯑꯗꯨꯗ ꯑꯩꯅ 5 ꯄꯤꯕ ꯑꯅꯤ, ꯃꯣꯁꯝꯕꯤꯒ ꯁꯤꯡꯒꯁꯦ ꯂꯧꯁꯤꯜꯂꯦ, ꯌꯥꯝ ꯀꯥꯟꯅꯩ ꯃꯌꯥꯝ꯫ ꯑꯗꯨꯒ ꯌꯦꯔꯨꯝꯁꯤꯒ ꯆꯦꯟꯕꯅꯦ꯫ ꯃꯌꯥꯝ ꯌꯦꯡꯕꯤꯌꯨꯅꯦ, ꯑꯩꯈꯣꯏ ꯃꯅꯤꯄꯨꯔꯗꯒ ꯂꯨꯄꯥ 10 20ꯒꯤ ꯂꯩꯕꯗꯨꯒ ꯁꯤꯗ ꯇꯥꯡꯉꯤꯁꯤꯒꯀꯣ, ꯌꯥꯝ ꯅꯣꯛꯅꯤꯡꯕꯅꯦ꯫ ꯄꯦꯀꯦꯠ ꯑꯃꯗ ꯄꯥꯝꯕꯤ ꯑꯃꯅꯤ, ꯑꯅꯤ ꯑꯍꯨꯝ, ꯌꯥꯝꯃꯕꯗ ꯑꯍꯨꯝꯒ ꯌꯥꯎꯋꯦꯕꯀꯣ꯫ ꯁꯨꯃꯥꯏꯅ ꯇꯧꯋꯦ꯫ ꯈꯔ ꯄꯤꯛꯑꯒꯅ ꯑꯍꯨꯝ ꯍꯥꯞꯄꯤꯔꯛꯑꯦ, ꯆꯥꯎꯔꯒꯅ ꯄꯥꯝꯕꯤ ꯑꯅꯤ ꯍꯥꯞꯄꯛꯑꯦꯕꯀꯣ꯫ ꯑꯗꯨ ꯃꯌꯥꯝ, ꯂꯤꯆꯤ, ꯏꯝꯄꯣꯔꯇꯦꯠ ꯂꯤꯆꯤꯁꯦ ꯇ꯭ꯔꯥꯏ ꯇꯧꯁꯦ꯫ ꯍꯥꯟꯅ ꯆꯥꯝꯊꯣꯛꯑꯒꯦ꯫ ꯑꯗꯨ ꯃꯌꯥꯝ, ꯃꯍꯥꯎꯁꯦ ꯌꯥꯝ ꯊꯨꯝꯃꯦꯕꯀꯣ, ꯊꯨꯝꯃꯒ ꯃꯅꯝꯒꯨꯝꯕ ꯀꯩꯝꯇ ꯅꯝꯗꯦꯕꯀꯣ꯫ ꯑꯗꯨꯒ ꯑꯩꯈꯣꯏꯒꯤ ꯑꯃ ꯂꯤꯆꯤ ꯑꯉꯥꯡꯕꯗꯣ, ꯑꯗꯨꯅꯗꯤ ꯍꯦꯜꯂꯦꯅ ꯈꯜꯂꯦ ꯑꯩꯒꯤ ꯃꯣꯠꯇꯗꯤ ꯃꯌꯥꯝ꯫ ꯃꯅꯝꯁꯨ ꯅꯨꯡꯁꯤꯕ ꯑꯃꯗꯨꯅ, ꯁꯤꯁꯤꯅ ꯊꯨꯝꯃꯀꯥꯟꯗꯀꯣ꯫ ꯑꯗꯣ ꯃꯌꯥꯝ ꯅꯥꯀꯨꯞꯄꯤꯗꯣ ꯆꯥꯝꯊꯣꯛꯑꯦ, ꯄꯦꯀꯦꯠ ꯑꯍꯨꯝ ꯊꯨꯒꯥꯏꯔꯦꯕꯀꯣ꯫ ꯁꯤꯈꯩ ꯊꯣꯛꯑꯦ꯫ ꯑꯗꯩ ꯃꯌꯥꯝ ꯃꯆꯜ ꯑꯇꯩ ꯍꯥꯞꯄꯦ, ꯑꯗꯨꯒ ꯑꯋꯥꯠꯄ ꯕꯦꯀꯤꯡ ꯁꯣꯗꯥꯅꯦ, ꯊꯨꯝꯅꯦ, ꯑꯗꯒꯤ ꯍꯋꯥꯏ ꯃꯪꯒꯟ, ꯑꯗꯒꯤ ꯁꯪꯒꯣꯝ, ꯘꯤ, ꯏꯁꯤꯡ ꯀꯩꯀꯥ ꯍꯥꯞꯄꯁꯦ ꯃꯌꯥꯝ꯫ ꯑꯗꯒꯤ ꯊꯥꯎ ꯑꯆꯥꯕ, ꯑꯩ ꯃꯁꯇꯥꯔꯠ ꯑꯣꯏꯜ ꯁꯤꯖꯤꯟꯅꯩꯌꯦꯕꯀꯣ ꯃꯌꯥꯝ꯫ ꯊꯥꯎ ꯑꯆꯥꯕ ꯈꯔꯒ ꯍꯥꯞꯄꯁꯦ꯫ ꯍꯩꯁꯦ ꯇꯤꯡꯁꯤꯜꯂꯒ ꯊꯝꯈ꯭ꯔꯁꯦ ꯃꯌꯥꯝ꯫ ꯑꯗꯨꯒ ꯃꯌꯥꯝ, ꯑꯩꯒꯤ ꯅꯄꯥꯛꯄꯤ ꯍꯧꯕꯗꯣ ꯑꯗꯨ ꯈꯔ ꯍꯦꯛꯎꯔꯁꯦ꯫ ꯅꯄꯥꯛꯄꯤꯁꯦ ꯌꯥꯝ ꯐꯗꯤ ꯐꯖꯔꯕꯅꯦ ꯃꯌꯥꯝ꯫ ꯁꯤꯒ ꯍꯦꯛꯑꯦ ꯄꯥꯝꯕꯤ ꯑꯍꯨꯝꯃꯨꯛꯀꯤ ꯆꯥꯡꯗ ꯑꯗꯨꯃꯥꯏꯅ ꯇꯧꯔꯦ꯫ ꯑꯗꯨꯒ ꯃꯌꯥꯝ, ꯁꯤꯅ ꯑꯩꯒꯤ ꯀꯤꯠꯆꯟꯒꯤ ꯍꯦꯛ ꯅꯥꯀꯟꯗ ꯂꯩꯕ ꯚ꯭ꯌꯨꯅꯦꯕꯀꯣ꯫ ꯃꯌꯥꯝ, ꯎꯇꯤꯁꯨ ꯐꯖꯅ ꯁꯧꯒꯠꯂꯛꯑꯦ, ꯃꯅꯝꯁꯨ ꯌꯥꯝ ꯅꯨꯡꯁꯤꯔꯦ, ꯆꯥꯛ ꯂꯥꯝꯃꯟ ꯂꯣꯏꯔꯦ꯫ ꯈꯔ ꯑꯣꯠꯄꯤꯔꯦ꯫ ꯑꯗꯨꯒ ꯃꯌꯥꯝ, ꯑꯩꯁꯦ ꯍꯔꯤꯕꯣꯞ ꯊꯥꯛꯄ ꯍꯦꯛꯇ ꯀꯥꯎꯒꯜꯂꯦꯕꯀꯣ, ꯑꯗꯨꯝ ꯀꯥꯎꯋꯦ ꯍꯥꯏꯇꯥꯔꯦ ꯑꯌꯥꯝꯕ ꯃꯇꯝꯗ꯫ ꯑꯗꯨ ꯀꯥꯎꯗꯕꯁꯨ ꯌꯥꯎꯋꯦ, ꯑꯗꯣ ꯑꯌꯥꯝꯕ ꯃꯇꯝꯗ ꯀꯥꯎꯒꯟꯕꯗꯧꯅ ꯇꯧꯋꯦꯕꯀꯣ꯫ ꯑꯗꯣ ꯍꯥꯞꯍꯧꯔꯦ ꯉꯁꯤ ꯎꯆꯤꯟ ꯅꯥꯆꯤꯟꯅ ꯅꯤꯡꯉꯛꯇꯅ꯫ ꯑꯗꯣ ꯃꯌꯥꯝ, ꯊꯣꯏꯊꯣꯏꯁꯨ ꯍꯧꯒꯠꯂꯛꯑꯦꯕꯀꯣ, ꯑꯗꯣ ꯈꯔ ꯄꯤꯖꯔꯦ, ꯃꯥ ꯌꯥꯝ ꯄꯥꯝꯕ ꯃꯥꯜꯂꯦꯕꯀꯣ, ꯆꯥꯈ꯭ꯔꯦ꯫ ꯑꯗꯨ ꯃꯌꯥꯝꯁꯤꯅ ꯁꯣꯛ ꯇꯧꯅꯕ ꯃꯔꯣꯏ ꯃꯄꯥꯡ ꯈꯔ ꯁꯦꯝꯖꯔꯦ꯫ ꯍꯤꯡ ꯈꯔ ꯍꯥꯞꯄꯦ, ꯑꯗꯒꯤ ꯃꯤꯊꯤ, ꯖꯤꯔꯥ ꯈꯔ ꯍꯥꯞꯄꯦ ꯃꯌꯥꯝ꯫ ꯑꯗꯨꯒ ꯑꯇꯩ ꯑꯇꯩ ꯍꯥꯞꯄꯒ ꯃꯌꯥꯝ ꯁꯣꯛ ꯇꯧꯔꯁꯦ꯫ ꯃꯌꯥꯝ, ꯁꯣꯛꯁꯦ ꯍꯥꯞꯆꯤꯜꯂꯁꯦ, ꯑꯗꯨꯒ ꯉꯥꯏꯍꯥꯛꯇꯪ ꯁꯧꯍꯜꯂꯁꯦꯕꯀꯣ꯫ ꯑꯗꯨꯒ ꯑꯗꯨꯝ ꯌꯥꯔꯅꯤ ꯃꯌꯥꯝ, ꯃꯨꯟꯗꯤ ꯃꯨꯜꯂꯛꯑꯦ꯫ ꯃꯌꯥꯝ, ꯑꯗꯨꯒ ꯉꯁꯤꯁꯦ ꯚꯔ ꯃꯍꯥꯂꯛꯁꯃꯤꯒꯤ ꯄꯨꯖꯥ ꯇꯧꯅꯕ ꯃꯥꯜꯂꯦꯕꯀꯣ꯫ ꯑꯗꯣ ꯑꯩꯒꯤ ꯃꯈꯥꯗ ꯂꯩꯕ ꯐ꯭ꯔꯦꯟ ꯑꯃ ꯑꯟꯙ꯭ꯔꯗꯒꯤꯅꯦꯕꯀꯣ, ꯑꯟꯙ꯭ꯔ ꯄ꯭ꯔꯗꯦꯁꯇꯒꯤ꯫ ꯑꯗꯣ ꯃꯥ ꯄꯨꯖꯥ ꯇꯧꯋꯦꯅ ꯃꯥ ꯄ꯭ꯔꯁꯥꯗ ꯄꯤꯔꯝꯃꯦꯕꯀꯣ ꯑꯌꯨꯛꯇ꯫ ꯑꯗꯨꯒ ꯑꯩꯉꯣꯟꯗꯁꯨ ꯃꯥꯏ ꯂꯥꯛꯑꯒ ꯂꯥꯏ ꯈꯨꯔꯨꯝꯗꯅ ꯄ꯭ꯔꯁꯥꯗ ꯑꯃ ꯂꯧꯔꯨ ꯂꯥꯛꯑꯣꯅ ꯍꯥꯏꯌꯦꯕꯀꯣ꯫ ꯑꯗꯨꯒꯤ ꯑꯩꯁꯦ ꯎꯇꯤꯁꯦ ꯂꯣꯏꯔꯒ ꯃꯥꯒꯤꯁꯨ ꯇꯦꯡꯀꯣꯠ ꯑꯃ ꯁꯤꯌꯔ ꯇꯧꯅꯕꯅ ꯄꯨꯕꯤꯔꯛꯑꯦ꯫ ꯃꯅꯤꯄꯨꯔꯤꯒꯤ ꯁꯨꯝꯕ ꯆꯤꯟꯖꯥꯛꯁꯦ ꯇ꯭ꯔꯥꯏ ꯇꯧꯍꯟꯒꯦꯅꯀꯣ꯫ ꯑꯩ ꯃꯃꯥꯡꯗ ꯃꯉꯣꯟꯗ ꯆꯥꯛꯍꯥꯎ ꯈꯦꯔꯗꯣ ꯑꯗꯨꯃꯥꯏꯅ ꯄꯤꯕꯁꯨ ꯌꯥꯎꯈ꯭ꯔꯦꯕꯀꯣ꯫ ꯂꯣꯏꯅꯃꯛ ꯀꯥ ꯈꯨꯗꯤꯡꯃꯛ ꯄꯤꯌꯦꯕꯀꯣ꯫ ꯀꯥ ꯌꯥꯝꯗꯦꯕꯀꯣ ꯑꯩꯈꯣꯏ ꯁꯤꯗ ꯂꯩꯔꯤꯁꯦ꯫ ꯑꯗ ꯁꯨꯃꯥꯏꯅ ꯇꯧꯕꯤꯔꯦ꯫ यानी ये पूजा, what's the name of this puja? Var Mahalakshmi. Okay, it's a Lakshmi puja. Okay, thank you so much. Thank you. This one, huh? Sorry, I dropped it. Okay. Okay, thank you for calling us. Thank you. And you are from? You are from here. आप कहाँ से हो? यहाँ से? Oh, Hindi English. Okay. Okay, okay. She is from here only, apartment. She is from Tamil Nadu. No, I mean, oh, that side. Oh, the neighbor, neighbor, our neighbor. Oh, neighbor. Like you. Now, neighbor, name, name. Sukanya. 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 Okay. Actually, कभी मेरा रीमा, रीमा। कभी निक्की। मेरा निक्की। Okay. Okay. ꯀꯜꯌꯥꯅꯤ, thank you. ꯑꯗꯨꯒ ꯃꯌꯥꯝ ꯗꯗꯥ ꯏꯕꯥꯅꯤ ꯑꯗꯩ ꯑꯕꯨꯡꯉꯣꯁꯨ ꯆꯥꯛ ꯄꯤꯖꯔꯦ ꯁꯤ ꯂꯣꯏꯔꯒ꯫ ꯑꯗꯨꯒ ꯑꯦꯃꯥꯖꯣꯟꯗꯒꯤ ꯁꯣꯏꯕꯨꯝ ꯆꯦꯟꯕꯅꯦꯕꯀꯣ ꯃꯌꯥꯝ꯫ ꯁꯤꯅ ꯑꯩꯒꯤ ꯑꯅꯤꯔꯛ ꯁꯨꯕ ꯆꯦꯟꯕꯅꯦ꯫ ꯍꯥꯎꯋꯦꯕꯀꯣ꯫ ꯁꯣꯏꯕꯨꯝꯗꯣ ꯑꯗꯨꯝ ꯆꯥꯕ ꯌꯥꯏ ꯍꯥꯏꯇꯥꯔꯦ ꯃꯌꯥꯝ꯫ ꯑꯗꯨꯅ ꯑꯃꯨꯛꯀꯁꯨ ꯆꯦꯜꯂꯦ꯫ ꯑꯗꯣ ꯑꯟꯕꯣꯛꯁꯤꯡ ꯇꯧꯁꯦ꯫ ꯍꯟꯗꯛꯇꯤ ꯌꯥꯝ ꯐꯖꯅ ꯂꯥꯛꯑꯦ ꯃꯌꯥꯝ꯫ ꯍꯥꯏꯗꯤ ꯃꯃꯥꯡ ꯅꯨꯡꯁꯤꯠꯀꯥꯁꯦ, ꯅꯨꯡꯁꯤꯠꯁꯦ ꯕꯣꯜ ꯀꯥꯝꯃꯒ ꯂꯥꯛꯑꯦ꯫ ꯁꯣꯏꯕꯨꯝ ꯌꯧꯔꯛꯑꯦ, ꯁꯣꯏꯕꯨꯝ꯫ ꯍꯥꯎꯋꯦ ꯑꯗꯨꯝ ꯃꯥꯁꯤ ꯁꯣꯏꯕꯨꯝꯁꯦ꯫ ꯃꯥꯟꯅꯩ꯫ ꯑꯁ, ꯍꯟꯗꯛꯇꯤ ꯄꯨꯔꯥ ꯅꯨꯡꯁꯤꯠ ꯕꯣꯜ ꯀꯥꯝꯃ ꯂꯥꯛꯑꯦ ꯍꯟꯗꯛ꯫ ꯇꯤꯁꯨ ꯄꯦꯄꯔꯅꯦ꯫ ꯉꯥꯔꯤ brand, made with love, ꯉꯥꯔꯤ ꯕ꯭ꯔꯥꯟ, ꯗꯦꯂꯤꯁꯤꯌꯁ ꯍꯣꯝ ꯐꯨꯗ꯫ 349 ꯅꯠꯇ꯭ꯔꯣ ꯍꯟꯗꯛ ꯄꯤꯕꯗꯣ? ꯑꯍꯥꯟꯕꯗ ꯂꯨꯄꯥ 300 ꯄꯤꯔꯝꯕꯅꯦ, ꯂꯨꯄꯥ 50 ꯍꯦꯟꯒꯠꯂꯝꯃꯦ꯫ ꯑꯗꯨꯒ ꯃꯌꯥꯝ, ꯑꯩꯗꯣ ꯅꯪꯒꯟ ꯈ꯭ꯋꯥꯡ ꯌꯥꯝ ꯅꯥꯏꯌꯦꯕꯀꯣ, ꯑꯗꯨꯅ ꯊꯕꯛ ꯇꯧꯕꯗ ꯀꯩꯗ ꯑꯌꯥꯝꯕ ꯃꯇꯝꯗ ꯁꯤ ꯕꯦꯜꯁꯦ ꯐꯥꯏꯌꯦꯕꯀꯣ꯫ ꯑꯗꯨ ꯕꯦꯜ ꯐꯥꯖꯤꯜꯂꯦ ꯑꯃꯨꯛꯀ, ꯑꯗꯨꯒ ꯑꯕꯨꯡꯉꯣꯁꯦ ꯂꯨꯖꯊꯣꯛꯄꯤꯒꯦ ꯇꯧꯕꯅꯦꯕꯀꯣ ꯃꯔꯛꯇ꯫ ꯑꯗꯩ ꯃꯥꯗꯣ ꯏꯁꯤꯡ ꯉꯥꯏꯍꯥꯛꯁꯨ ꯁꯥꯟꯅꯍꯜꯂꯦ꯫ ꯁꯥꯟꯅꯕ ꯑꯣꯕ꯫ ꯌꯦꯡꯒꯦꯁꯦ꯫ ꯃꯁꯛ ꯌꯦꯡꯒꯦ ꯍꯥꯏꯔꯣ? ꯁꯤꯅ ꯃꯌꯥꯝ ꯅꯨꯃꯤꯗꯥꯡ ꯋꯥꯏꯔꯝꯒꯤ ꯂꯥꯏ ꯙꯨꯞ ꯊꯥꯕꯒꯤꯅꯦꯕꯀꯣ꯫ ꯑꯗꯨꯒ ꯉꯁꯥꯏꯒꯤ ꯁꯣꯏꯕꯨꯝꯗꯣ ꯀꯧꯇꯥ ꯑꯃꯗ, ꯑꯦꯌꯔ ꯇꯥꯏꯠ ꯑꯣꯏꯕ ꯑꯃꯗ ꯍꯥꯟꯖꯤꯜꯂꯒ ꯐ꯭ꯔꯤꯖꯇ ꯊꯝꯗꯣꯏꯅꯦꯕ꯫ ꯑꯗꯨꯗꯣ ꯃꯌꯥꯝ ꯍꯥꯞꯆꯤꯜꯂꯁꯦ꯫ ꯁꯣꯏꯕꯨꯝꯁꯦ ꯃꯌꯥꯝ, ꯁꯤ ꯑꯩꯅ ꯍꯥꯟꯅ ꯃꯃꯥꯡꯒꯤ ꯆꯥꯈꯤꯕꯒꯤꯅꯦꯕꯀꯣ꯫ ꯑꯗꯨꯒꯤ ꯈꯔ ꯂꯩꯍꯧꯕꯅꯦ꯫ ꯁꯤꯗ ꯑꯗꯨꯝ ꯍꯥꯞꯆꯤꯜꯂꯗꯣꯏꯅꯦ꯫ ꯑꯗꯨ ꯃꯌꯥꯝ ꯌꯥꯝ ꯐꯖꯕꯅꯦ ꯁꯣꯏꯕꯨꯝꯁꯦ꯫ ꯑꯗꯨꯝ ꯂꯩꯕ ꯌꯥꯔꯦ ꯌꯨꯝꯗꯒꯤ ꯂꯥꯞꯅ ꯂꯩꯕꯈꯩꯗꯤ꯫ ꯑꯗꯨꯝ ꯃꯌꯥꯝ ꯚꯤꯗꯤꯑꯣꯁꯦ ꯅꯨꯡꯉꯥꯏꯕꯤꯔꯒꯗꯤ ꯂꯥꯏꯛ, ꯁꯕꯁꯀ꯭ꯔꯥꯏꯕ ꯇꯧꯕꯤꯔꯝꯃꯣ꯫ ꯃꯌꯥꯝꯕꯨ ꯚꯤꯗꯤꯑꯣꯁꯦ ꯌꯦꯡꯕꯤꯕꯒꯤ ꯍꯥꯏꯅꯤꯡꯉꯥꯏ ꯂꯩꯇꯅ ꯊꯥꯒꯠꯆꯔꯤ꯫